ꯗ꯭ꯔꯒ ꯐꯥꯅꯕ ꯉꯥꯏꯔꯤꯉꯩꯗ ꯒꯥꯔꯤ ꯍꯨꯔꯥꯟꯕ ꯑꯅꯤ ꯐꯥꯔꯦ꯫ ꯊꯥ ꯑꯁꯤꯒꯤ 17ꯀꯤ ꯅꯨꯃꯤꯗꯥꯡꯋꯥꯏꯔꯝ ꯄꯨꯡ 5ꯔꯣꯝ ꯇꯥꯕꯗ ꯏꯝꯐꯥꯜ ꯏꯁꯀꯤ ꯑꯦꯗꯤꯁꯅꯦꯜ SP ꯑꯣꯞꯁ ꯔꯣꯅꯤ ꯃꯌꯦꯡꯕꯝꯒꯤ ꯃꯤꯠꯌꯦꯡ ꯃꯈꯥꯗ ꯏꯝꯐꯥꯜ ꯏꯁꯀꯤ ꯅꯥꯔꯀꯣꯇꯤꯛ ꯁꯦꯜꯒꯤ OC KH ꯗꯦꯕꯀꯨꯃꯥꯔꯅ ꯂꯨꯆꯤꯡꯕ ꯇꯤꯝ ꯑꯃꯅ ꯏꯝꯐꯥꯜ ꯏꯁ ꯅꯥꯔꯀꯣꯇꯤꯛ ꯁꯦꯜꯒꯤ ASI Lenin Sharma ꯑꯃꯗꯤ ꯌꯨꯝꯈꯥꯏꯕꯝ ꯑꯦꯊꯂꯦꯇꯤꯛ ꯗꯦꯕꯂꯞꯃꯦꯟ ꯑꯦꯁꯣꯁꯤꯌꯦꯁꯟ, ꯌꯥꯗꯥ, ꯈꯦꯇ꯭ꯔꯤꯒꯥꯎ ꯀ꯭ꯂꯕꯀꯤ ꯃꯦꯝꯕꯔꯁꯤꯡꯒ ꯄꯨꯟꯅ ꯊꯝꯕꯥꯜꯈꯣꯡ ꯑꯦꯔꯤꯌꯥꯗ ꯗ꯭ꯔꯒ ꯂꯂꯣꯟꯕꯁꯤꯡ ꯆꯠꯊꯣꯛ ꯆꯠꯁꯤꯟ ꯇꯧꯔꯦ ꯍꯥꯏꯕ ꯄꯥꯎ ꯇꯥꯗꯨꯅ ꯐꯥꯅꯕ ꯉꯥꯏꯔꯤꯉꯩ ꯃꯇꯝꯗ ꯅꯍꯥ ꯑꯅꯤꯈꯛꯅ ꯍꯨꯔꯥꯜꯂꯛꯄ ꯒꯥꯔꯤ ꯑꯃ ꯊꯧꯔꯒ ꯂꯥꯛꯄꯗꯒꯤ ꯐꯥꯒꯠꯄ ꯉꯝꯈ꯭ꯔꯦ ꯍꯥꯏꯔꯤ꯫ ꯃꯤꯑꯣꯏ ꯑꯅꯤ ꯑꯗꯨꯅ ꯒꯥꯔꯤ ꯑꯗꯨ ꯊꯧꯗꯨꯅ ꯂꯥꯛꯄꯗ ꯃꯈꯣꯏꯕꯨ ꯈꯥꯝꯗꯨꯅ ꯆꯦꯛ ꯇꯧꯈꯤ꯫ ꯃꯈꯣꯏꯗ ꯃꯈꯥ ꯇꯥꯅ ꯋꯥꯍꯪ ꯄꯥꯎꯍꯪ ꯇꯧꯕꯗ ꯃꯤꯑꯣꯏ ꯑꯅꯤ ꯑꯗꯨ ꯁꯣꯏꯕꯝ ꯁꯣꯃꯦꯟ, ꯆꯍꯤ 33, ꯑꯄꯣꯛꯄ S ꯗꯨꯅꯦꯁꯣꯔ ꯑꯃꯗꯤ ꯊꯣꯛꯆꯣꯝ ꯑꯔꯨꯟ ꯀꯨꯃꯥꯔ, ꯆꯍꯤ 39, ꯑꯄꯣꯛꯄ ꯂꯩꯈꯤꯗ꯭ꯔꯕ TH ꯏꯕꯣꯆꯧ, ꯃꯈꯣꯏ ꯑꯅꯤꯃꯛ ꯁꯒꯣꯜꯕꯟ ꯍꯩꯅꯧꯕꯣꯛ ꯃꯈꯥ ꯂꯩꯀꯥꯏꯗꯒꯤꯅꯤ ꯍꯥꯏꯕ ꯈꯪꯈꯤ꯫ ꯃꯈꯣꯏꯅ ꯄꯨꯔꯛꯂꯤꯕ ꯍꯣꯟꯗꯥ ꯗꯥꯏꯌꯣ ꯁ꯭ꯀꯨꯇꯤ ꯔꯦꯖꯤꯁꯇ꯭ꯔꯦꯁꯟ ꯅꯝꯕꯔ ꯌꯥꯎꯗꯕ ꯑꯗꯨ ꯌꯥꯝꯅ ꯆꯤꯡꯅꯅꯤꯡꯉꯥꯏ ꯑꯣꯏꯕ ꯃꯑꯣꯡꯗ ꯊꯧꯔꯛꯄ ꯎꯕꯗꯒꯤ ꯈꯥꯝꯗꯨꯅ ꯋꯥꯍꯪ ꯄꯥꯎꯍꯪ ꯇꯧꯕꯗ ꯃꯈꯣꯏꯅ ꯍꯥꯏꯗꯣꯔꯛꯄꯗ ꯒꯥꯔꯤ ꯑꯗꯨ ꯂꯥꯡꯖꯤꯡ ꯃꯈꯥ ꯂꯩꯀꯥꯏ ꯀꯝꯃꯨꯅꯤꯇꯤ ꯍꯣꯜꯗ ꯊꯥ ꯑꯁꯤꯒꯤ 16ꯇ ꯅꯨꯡꯊꯤꯜ ꯄꯨꯡ 3:30ꯔꯣꯝ ꯇꯥꯕꯗ ꯈꯥꯝꯗꯨꯅ ꯂꯩꯔꯝꯕꯗꯒꯤ ꯃꯈꯣꯏꯅ ꯍꯨꯔꯥꯟꯗꯨꯅ ꯄꯨꯔꯛꯄꯅꯤ꯫ ꯃꯈꯥ ꯇꯥꯅ ꯒꯥꯔꯤ ꯑꯗꯨ ꯊꯝꯕꯥꯜꯈꯣꯡꯗ ꯌꯣꯟꯊꯣꯛꯅꯕꯒꯤꯗꯃꯛꯇ ꯄꯨꯔꯛꯄꯅꯤ ꯍꯥꯏꯅ ꯐꯣꯡꯗꯣꯔꯛꯈꯤ꯫ ꯒꯥꯔꯤ ꯑꯗꯨꯒꯤ ꯇꯨꯜ ꯕꯣꯛꯁ ꯍꯥꯡꯗꯣꯛꯇꯨꯅ ꯆꯦ ꯆꯥꯡꯁꯤꯡ ꯌꯦꯡꯂꯨꯕꯗ ꯁ꯭ꯃꯥꯔꯠ ꯀꯥꯔꯗꯀꯤ ꯖꯦꯔꯣꯛꯁ ꯀꯣꯄꯤ ꯑꯃ MN01 AC 0469 ꯑꯣꯏꯔꯝꯈꯤ꯫ ꯒꯥꯔꯤ ꯑꯗꯨꯒꯤ ꯑꯁꯦꯡꯕ ꯃꯄꯨꯅ ꯂꯣꯡꯖꯝ ꯁꯨꯁꯤꯂꯣ, ꯀꯩꯁꯥꯝꯊꯣꯡ ꯂꯣꯡꯖꯝ ꯂꯩꯔꯛ, ꯏꯝꯐꯥꯜ ꯋꯦꯁ ꯗꯤꯁꯇ꯭ꯔꯤꯛꯇꯒꯤꯅꯤ ꯍꯥꯏꯕ ꯈꯪꯈꯤ꯫ ꯐꯥꯔꯕ ꯒꯥꯔꯤꯒꯤ ꯆꯦ ꯆꯥꯡ ꯑꯃꯗꯤ ꯃꯤꯑꯣꯏ ꯑꯅꯤ ꯑꯗꯨꯒ ꯂꯣꯏꯅꯅ ꯄꯣꯔꯣꯝꯄꯥꯠ ꯄꯨꯂꯤꯁ ꯁ꯭ꯇꯦꯁꯟꯗ ꯃꯈꯥ ꯇꯥꯕ ꯊꯕꯛ ꯂꯧꯈꯠꯅꯕ ꯈꯨꯠꯁꯤꯟꯅꯈ꯭ꯔꯦ ꯍꯥꯏꯅ PROꯗꯒꯤ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯑꯦꯝꯁꯀꯤ ꯊꯧꯃꯤꯁꯤꯡ ꯐꯥꯕꯅ ꯋꯥꯔꯣꯏꯁꯤꯟ ꯄꯨꯔꯛꯄ ꯌꯥꯔꯣꯏ, ꯑꯦꯝꯁ꯫ ꯃꯅꯤꯄꯨꯔ ꯁꯔꯀꯥꯔꯒꯤ ꯑꯦꯖꯨꯀꯦꯁꯟ ꯗꯤꯄꯥꯔꯠꯃꯦꯟꯠꯀꯤ ꯏꯟꯖꯤꯅꯤꯌꯥꯔꯤꯡ ꯋꯤꯡꯒꯤ ꯋꯥꯊꯣꯛ ꯑꯁꯤ ꯃꯌꯦꯛ ꯁꯦꯡꯅ ꯄꯨꯊꯣꯛꯇꯨꯅ ꯁꯔꯀꯥꯔ ꯑꯃꯁꯨꯡ ꯂꯩꯕꯥꯛ ꯃꯤꯌꯥꯝꯗ ꯈꯪꯍꯜꯂꯨꯕꯒꯤꯗꯃꯛꯇ ꯑꯦꯝꯁꯀꯤ ꯃꯍꯩꯔꯣꯏ ꯁꯔꯀꯥꯔꯅ ꯄꯨꯂꯤꯁ ꯁꯤꯖꯤꯟꯅꯗꯨꯅ ꯐꯥꯖꯤꯟꯈꯤꯕ ꯑꯁꯤꯅ ꯋꯥꯊꯣꯛ ꯑꯁꯤꯒꯤ ꯋꯥꯔꯣꯏꯁꯤꯟ ꯄꯨꯔꯛꯄ ꯌꯥꯔꯣꯏ ꯍꯥꯏꯅ ꯑꯄꯨꯟꯕ ꯏꯔꯩꯕꯥꯛꯀꯤ ꯃꯍꯩꯔꯣꯏ ꯁꯤꯟꯄꯥꯡꯂꯨꯞ ꯑꯦꯝꯁꯅ ꯍꯥꯏꯔꯤ꯫ ꯑꯦꯝꯁꯀꯤ ꯄ꯭ꯔꯁꯤꯗꯦꯟꯠ ꯈꯨꯃꯨꯛꯆꯝ ꯔꯣꯃꯦꯟꯅ ꯄ꯭ꯔꯦꯁꯇ ꯊꯥꯗꯣꯔꯛꯈꯤꯕ ꯆꯦꯔꯣꯜ ꯑꯁꯤꯅ ꯍꯥꯏꯔꯤꯕꯗꯤ, ꯁꯔꯀꯥꯔꯅ ꯑꯦꯖꯨꯀꯦꯁꯟ ꯗꯤꯄꯥꯔꯠꯃꯦꯟꯠꯀꯤ ꯏꯟꯖꯤꯅꯤꯌꯥꯔꯤꯡ ꯋꯤꯡꯒꯤ ꯑꯔꯥꯟꯕ ꯇꯧꯕꯁꯤꯡꯒꯤ ꯃꯊꯛꯇ ꯑꯦꯛꯁꯟ ꯑꯃꯠꯇ ꯂꯧꯈꯠꯇꯕꯗꯒꯤ ꯑꯦꯝꯁꯀꯤ ꯊꯧꯃꯤꯁꯤꯡꯅ ꯏꯟꯖꯤꯅꯤꯌꯥꯔꯤꯡ ꯋꯤꯡꯒꯤ ꯑꯣꯐꯤꯁ ꯁꯣ ꯂꯣꯟꯁꯤꯟꯕꯗꯒꯤ ꯃꯅꯤꯄꯨꯔ ꯄꯨꯂꯤꯁꯅ ꯑꯦꯝꯁꯀꯤ ꯊꯧꯃꯤꯁꯤꯡ ꯐꯥꯖꯤꯟꯈꯤꯕ ꯊꯧꯑꯣꯡ ꯑꯁꯤ ꯌꯥꯝꯅ ꯂꯥꯏꯕꯛ ꯊꯤꯕꯅꯤ꯫ ꯑꯦꯝꯁꯀꯤ ꯊꯧꯃꯤꯁꯤꯡꯕꯨ ꯐꯥꯕ ꯄꯨꯟꯕꯒꯤ ꯊꯧꯑꯣꯡ ꯆꯠꯊꯔꯛꯄ ꯍꯥꯏꯕꯁꯤ ꯍꯨꯔꯥꯟꯕꯁꯤꯡ ꯑꯁꯤꯕꯨ ꯁꯔꯀꯥꯔꯅ ꯀꯟꯈꯠꯇꯨꯅ ꯊꯝꯕꯒꯤ ꯌꯥꯝꯅ ꯃꯌꯦꯛ ꯂꯥꯔꯕ ꯈꯨꯗꯝ ꯑꯃꯅꯤ꯫ ꯐꯥꯖꯤꯟꯈꯤꯕ ꯑꯦꯝꯁꯀꯤ ꯊꯧꯃꯤ ꯈꯨꯗꯤꯡꯃꯛ ꯀꯟꯗꯤꯁꯟ ꯑꯃꯠꯇ ꯌꯥꯎꯗꯅ ꯑꯊꯨꯕ ꯃꯇꯝꯗ ꯊꯥꯗꯣꯛꯀꯗꯕꯅꯤ꯫ ꯋꯥꯊꯣꯛ ꯑꯁꯤꯗ ꯆꯞ ꯆꯥꯅ ꯃꯔꯥꯜ ꯂꯩꯔꯕ ꯆꯤꯐ ꯏꯟꯖꯤꯅꯤꯌꯔ ꯊꯕꯛꯇꯒꯤ ꯂꯧꯊꯣꯛꯀꯗꯕꯅꯤ꯫ ꯑꯦꯝꯁꯀꯤ ꯊꯧꯃꯤ ꯈꯔ ꯐꯥꯔꯒ ꯋꯥꯊꯣꯛ ꯑꯁꯤꯒꯤ ꯋꯥꯔꯣꯏꯁꯤꯟ ꯄꯨꯔꯛꯄ ꯌꯥꯔꯣꯏ꯫ ꯐꯥꯕ ꯄꯨꯟꯕꯅ ꯁꯣꯂꯨꯁꯟ ꯅꯠꯇꯦ꯫ ꯃꯔꯥꯜꯒꯤ ꯃꯇꯨꯡ ꯏꯟꯅ ꯃꯔꯥꯜ ꯂꯩꯔꯕ ꯆꯤꯐ ꯏꯟꯖꯤꯅꯤꯌꯔ ꯂꯧꯊꯣꯛꯄꯅ ꯋꯥꯊꯣꯛ ꯑꯁꯤꯒꯤ ꯋꯥꯔꯣꯏꯁꯤꯟ ꯑꯣꯏꯒꯅꯤ꯫ ꯑꯦꯝꯁꯀꯤ ꯊꯧꯃꯤꯁꯤꯡꯅ ꯏꯟꯖꯤꯅꯤꯌꯔꯤꯡ ꯋꯤꯡ ꯑꯁꯤꯗ ꯁꯣ ꯂꯣꯟꯁꯤꯟꯗꯨꯅ ꯆꯪꯁꯤꯟꯕ ꯈꯣꯡꯖꯪ ꯑꯁꯤꯗꯤ ꯍꯧꯕꯗ ꯉꯥꯏꯔꯤꯕ ꯀꯔꯤꯁꯨ ꯅꯠꯇꯕ ꯈꯣꯡꯖꯪ ꯃꯆꯥ ꯑꯃꯅꯤ꯫ ꯋꯥꯊꯣꯛ ꯑꯁꯤ ꯑꯊꯨꯕꯗ ꯁꯔꯀꯥꯔꯅ ꯑꯦꯛꯁꯟ ꯂꯧꯈꯠꯇ꯭ꯔꯕꯗꯤ ꯑꯦꯝꯁꯅ ꯃꯤꯌꯥꯝꯒ ꯂꯣꯏꯅꯅ ꯃꯤꯌꯥꯝꯒꯤ ꯑꯦꯛꯁꯟ ꯍꯧꯅꯕ ꯁꯦꯝ ꯁꯥꯔꯦ ꯍꯥꯏꯔꯤ꯫ ꯀꯣꯚꯤꯗ-19ꯅ ꯃꯤꯑꯣꯏ ꯑꯅꯤ ꯂꯩꯈꯤꯗ꯭ꯔꯦ꯫ ꯉꯁꯤ ꯐꯥꯎꯕꯗ ꯂꯩꯈꯤꯗꯕ ꯃꯤꯑꯣꯏ 55 ꯁꯨꯔꯦ꯫ ꯀꯣꯚꯤꯗ-19 ꯂꯥꯏꯆꯠ ꯑꯁꯤꯅ ꯄꯣꯖꯤꯇꯤꯚ ꯑꯣꯏꯗꯨꯅ ꯖꯦꯅꯤꯝꯁ ꯑꯃꯁꯨꯡ ꯔꯤꯝꯁ ꯍꯣꯁꯄꯤꯇꯥꯜꯗ ꯂꯥꯌꯦꯡꯕꯒꯤ ꯊꯕꯛ ꯆꯠꯊꯔꯛꯈꯤꯕ ꯃꯤꯑꯣꯏ ꯑꯅꯤ ꯉꯔꯥꯡ ꯑꯃꯁꯨꯡ ꯉꯁꯤ ꯑꯌꯨꯛ ꯂꯩꯈꯤꯗ꯭ꯔꯦ꯫ ꯃꯤꯑꯣꯏ ꯑꯅꯤ ꯑꯁꯤ ꯊꯥꯔꯒ ꯍꯧꯖꯤꯛ ꯐꯥꯎꯕꯗ ꯃꯅꯤꯄꯨꯔꯗ ꯀꯣꯚꯤꯗ-19ꯅ ꯂꯩꯈꯤꯗꯕ ꯃꯤꯑꯣꯏꯒꯤ ꯃꯁꯤꯡ 55 ꯁꯨꯈ꯭ꯔꯦ꯫ ꯉꯔꯥꯡ ꯅꯨꯃꯤꯗꯥꯡ ꯄꯨꯡ 5 ꯇꯥꯕ ꯃꯇꯝꯗ ꯖꯦꯅꯤꯝꯁ ꯍꯣꯁꯄꯤꯇꯥꯜꯗ ꯂꯩꯈꯤꯗ꯭ꯔꯕ ꯀꯣꯚꯤꯗ-19 ꯄꯣꯖꯤꯇꯤꯚ ꯑꯣꯏꯔꯕ ꯃꯤꯑꯣꯏ ꯑꯗꯨꯗꯤ MD ꯏꯁꯃꯥꯏꯜ, ꯆꯍꯤ 65ꯅꯤ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯤꯂꯣꯡ ꯍꯥꯎꯔꯩꯕꯤ ꯇꯨꯔꯦꯜ ꯑꯍꯟꯕꯤꯗꯒꯤꯅꯤ꯫ ꯃꯤꯑꯣꯏ ꯑꯁꯤ ꯊꯥ ꯑꯁꯤꯒꯤ 13ꯗ ꯅꯨꯃꯤꯗꯥꯡ ꯄꯨꯡ 6ꯀ ꯃꯤꯅꯤꯠ 4ꯔꯣꯝ ꯇꯥꯕ ꯃꯇꯝꯗ ꯖꯦꯅꯤꯝꯁ ꯍꯣꯁꯄꯤꯇꯥꯜꯗ ꯑꯦꯗꯃꯤꯠ ꯇꯧꯗꯨꯅ ꯍꯣꯁꯄꯤꯇꯥꯜ ꯑꯁꯤꯒꯤ ꯀꯣꯚꯤꯗ ꯋꯥꯔꯗꯇ ꯂꯥꯌꯦꯡꯕꯒꯤ ꯊꯕꯛ ꯆꯠꯊꯔꯛꯄꯗꯒꯤ ꯉꯔꯥꯡ ꯂꯩꯈꯤꯗꯕꯅꯤ꯫ ꯃꯤꯑꯣꯏ ꯑꯁꯤ ꯀꯣꯚꯤꯗ-19 ꯄꯣꯖꯤꯇꯤꯚ ꯑꯣꯏꯕꯒꯤ ꯃꯊꯛꯇ ꯗꯥꯏꯕꯤꯇꯤꯁ ꯂꯥꯏꯅꯥ ꯑꯃꯗꯤ ꯑꯇꯣꯞꯄ ꯂꯥꯏꯅꯥ ꯈꯔꯅ ꯃꯔꯝ ꯑꯣꯏꯗꯨꯅ ꯂꯩꯈꯤꯗꯕꯅꯤ꯫ ꯑꯃꯔꯣꯝꯗ ꯔꯤꯝꯁ ꯍꯣꯁꯄꯤꯇꯥꯜꯒꯤ ꯀꯣꯚꯤꯗ ꯋꯥꯔꯗꯇ ꯂꯥꯌꯦꯡꯗꯨꯅ ꯂꯩꯔꯛꯈꯤꯕ ꯀꯣꯚꯤꯗ ꯄꯣꯖꯤꯇꯤꯚ ꯑꯣꯏꯔꯕ ꯃꯤꯑꯣꯏ ꯑꯃꯁꯨ ꯉꯁꯤ ꯑꯌꯨꯛ ꯄꯨꯡ 5ꯒ ꯃꯤꯅꯤꯠ 20ꯗ ꯂꯩꯈꯤꯗ꯭ꯔꯦ꯫ ꯂꯩꯈꯤꯗ꯭ꯔꯕ ꯃꯤꯑꯣꯏ ꯑꯁꯤꯒꯤ ꯃꯃꯤꯡ ꯀꯃꯤꯈ꯭ꯌꯥ ꯕꯦ, ꯆꯍꯤ 57, ꯏꯝꯐꯥꯜꯒꯤ ꯊꯪꯒꯥꯜ ꯕꯖꯥꯔꯗꯒꯤꯅꯤ꯫ ꯂꯩꯈꯤꯗ꯭ꯔꯕ ꯑꯁꯤ ꯅꯣꯔꯊ AOCꯗ ꯂꯩꯕ ꯔꯥꯖ ꯃꯦꯗꯤꯁꯤꯇꯤꯗꯒꯤ ꯍꯧꯈꯤꯕ ꯁꯦꯞꯇꯦꯝꯕꯔ 8ꯗ ꯔꯤꯝꯁ ꯍꯣꯁꯄꯤꯇꯥꯜꯗ ꯔꯤꯐꯔ ꯇꯧꯔꯛꯈꯤꯕꯅꯤ꯫ ꯃꯤꯑꯣꯏ ꯑꯁꯤ ꯀꯤꯗꯅꯤꯗ ꯅꯥꯕꯗꯒꯤ ꯆꯌꯣꯜ ꯑꯃꯗ ꯑꯅꯤꯔꯛ ꯗꯥꯏꯂꯤꯁꯤꯁ ꯇꯧꯗꯨꯅ ꯂꯥꯌꯦꯡ ꯆꯠꯊꯕꯗ ꯅꯠꯇꯅ ꯗꯥꯏꯔꯤꯌꯥ, ꯕ꯭ꯂꯗ ꯄ꯭ꯔꯦꯁꯔ ꯑꯃꯗꯤ ꯍꯥꯔꯠ ꯆꯥꯎꯊꯣꯛꯄꯒꯤ ꯂꯥꯏꯅꯥ ꯀꯌꯥꯃꯔꯨꯝ ꯂꯩꯕꯗꯒꯤ ꯂꯩꯈꯤꯗꯕꯅꯤ ꯍꯥꯏꯔꯤ꯫